ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯩꯁꯥꯕꯤ ꯁꯥꯕꯤꯃꯧ꯫ ꯋꯥꯔꯤ ꯑꯁꯤꯕꯨ ꯏꯕꯤꯔꯛꯄꯅ ꯊꯥꯖ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯁꯛꯍꯦꯟꯕꯤ ꯃꯄꯥꯝ ꯑꯁꯤꯗ ꯃꯍꯥꯛ ꯍꯜꯂꯛꯇꯨꯅ ꯂꯩꯕꯅꯤ꯫ ꯃꯄꯨꯔꯣꯏꯕꯒꯤ ꯁꯥꯖꯠ ꯂꯤꯆꯠ ꯑꯁꯤ ꯃꯍꯥꯛꯀ ꯇꯁꯦꯡꯅ ꯆꯥꯟꯅꯗꯦ꯫ ꯃꯣꯠ ꯑꯗꯨꯛ ꯃꯥꯟꯅꯗꯅ ꯌꯨꯝ ꯑꯗꯨꯗ ꯂꯩꯒꯗꯕꯒꯤ ꯁꯔꯨꯛ ꯃꯌꯨꯝ ꯃꯄꯥꯝ ꯂꯝꯗꯝ ꯑꯁꯤꯗ ꯍꯜꯂꯛꯇꯨꯅ ꯃꯅꯤꯡꯇꯝꯅ ꯂꯩꯒꯦ ꯍꯥꯏꯅ ꯈꯟꯗꯨꯅ ꯃꯍꯥꯛ ꯍꯜꯂꯛꯇꯨꯅ ꯂꯩꯔꯛꯈꯤꯕꯅꯤ꯫ ꯃꯍꯥꯛꯅ ꯃꯄꯥꯝ ꯌꯨꯝ ꯑꯁꯤꯗ ꯍꯜꯂꯛꯇꯨꯅ ꯂꯩꯔꯛꯈꯤꯕ ꯑꯁꯤ ꯊꯥ ꯑꯃ ꯅꯨꯃꯤꯠ ꯈꯔꯅꯤ ꯑꯣꯏꯔꯦ꯫ ꯄꯪꯀꯨꯏ ꯀꯨꯏꯗ꯭ꯔꯤꯉꯩꯗ ꯃꯄꯨꯔꯣꯏꯕ ꯈꯣꯝꯕꯗꯨ ꯃꯥꯒꯤ ꯃꯅꯥꯛꯇ ꯂꯥꯛꯇꯨꯅ ꯃꯥꯕꯨ ꯀꯧꯔꯝꯃꯤ꯫ ꯑꯗꯨꯕꯨ ꯁꯛꯍꯦꯟꯕꯤꯅ ꯆꯠꯂꯣꯏ ꯍꯥꯏꯅ ꯆꯠꯈꯤꯗꯦ꯫ ꯐꯃꯨꯡ ꯑꯗꯨꯗ ꯃꯍꯥꯛ ꯎꯪꯗꯨꯅ ꯐꯝꯂꯤ꯫ ꯃꯥꯒꯤ ꯃꯃꯥ ꯃꯦꯃꯅ ꯆꯪꯁꯤꯟꯗꯨꯅ ꯃꯆꯥꯅꯨꯄꯤꯗ ꯌꯦꯡꯗꯨꯅ ꯍꯥꯏ, "ꯑꯗꯨꯝꯅ ꯑꯗꯨꯝ ꯐꯝꯗꯨꯅ ꯂꯩꯕꯅ ꯀꯔꯤꯁꯨ ꯀꯥꯟꯅꯔꯣꯏ꯫ ꯏꯃꯥꯅ ꯍꯥꯏꯕ ꯋꯥꯗꯣ ꯅꯪ ꯀꯥꯎꯅꯣ, ꯊꯦꯡꯈꯤꯅꯤ, ꯈꯔ ꯉꯟꯅ ꯆꯠꯅꯕ ꯇꯧ." "ꯏꯃꯥ, ꯑꯩꯅ ꯍꯧꯖꯤꯛ ꯇꯧꯒꯗꯕ ꯑꯁꯤꯕꯨ ꯀꯔꯤꯅꯣ? ꯑꯩ ꯋꯥꯈꯜꯒ ꯑꯃꯠꯇ ꯇꯥꯗ꯭ꯔꯦ." "ꯍꯩ, ꯏꯃꯥꯅ ꯍꯥꯏꯔꯤꯕ ꯋꯥꯐꯝ ꯑꯁꯤꯈꯛ ꯅꯪ ꯌꯥꯎ꯫ ꯀꯔꯤꯒꯤ ꯏꯆꯥꯅ ꯑꯁꯨꯝꯅ ꯂꯩꯒꯅꯤ? ꯅꯨꯄꯥꯕꯨ ꯃꯍꯥꯛ ꯃꯊꯟꯇꯔꯣ? ꯏꯆꯥꯒꯤ ꯅꯨꯄꯥ ꯋꯥꯠꯀꯗ꯭ꯔꯥ? ꯏꯁ, ꯃꯥꯅ ꯍꯦꯛꯇ ꯎꯁꯤꯠꯇꯕ ꯌꯥꯕ꯭ꯔꯣ? ꯅꯪꯅꯦ, ꯂꯝꯕꯤ ꯂꯝꯈꯥꯡꯗ ꯃꯥꯒ ꯊꯦꯡꯅꯕ ꯇꯥꯔꯕꯁꯨ ꯃꯥꯒ ꯑꯣꯟꯁꯤꯟꯅꯗꯨꯅ ꯋꯥꯔꯤ ꯈꯛ ꯁꯥꯕ ꯌꯥꯔꯣꯏꯀꯣ, ꯁꯥꯕ ꯌꯥꯔꯣꯏ ꯍꯥꯏꯔꯤꯁꯤꯅꯤ꯫ ꯅꯪꯅꯦ, ꯋꯥꯈꯜ ꯇꯥꯎ." "ꯏꯃꯥ, ꯅꯆꯥ ꯑꯩꯁꯨ ꯄꯨꯝꯅꯃꯛ ꯈꯜꯂꯨꯔꯒ ꯈꯣꯏꯗꯧ ꯑꯁꯦ ꯌꯥꯝ ꯁꯥꯎꯅꯤꯡꯂꯤꯕ ꯖꯥꯠꯅꯤ꯫ ꯃꯥꯅ ꯍꯤꯗꯥꯛ ꯊꯛꯇꯨꯅ ꯅꯨꯃꯤꯠ ꯈꯨꯗꯤꯡꯒꯤ ꯑꯩꯕꯨ ꯑꯣꯠꯈꯤ, ꯑꯩꯕꯨ ꯐꯨꯈ꯭ꯔꯤꯕꯅꯤ꯫ ꯃꯗꯨꯒꯤ ꯆꯩꯅꯥ ꯄꯨꯝꯕ ꯑꯩ ꯈꯥꯡꯗꯨꯅ ꯌꯨꯝ ꯑꯗꯨꯗ ꯀꯌꯥꯝ ꯋꯥꯅ ꯑꯩ ꯂꯩꯈꯤ꯫ ꯃꯍꯥꯛ ꯅꯨꯄꯥꯅꯤ ꯉꯝꯃꯤ ꯍꯥꯏꯗꯨꯅ ꯏꯆꯥꯅꯨꯄꯤꯗ ꯃꯥꯅ ꯑꯁꯨꯝꯅ ꯇꯧꯔꯤꯕꯅꯤ꯫ ꯀꯔꯝꯕ ꯃꯃꯥ ꯑꯣꯏꯕꯤꯅ ꯑꯁꯨꯝꯕ ꯋꯥꯐꯝ ꯑꯁꯤ ꯇꯥꯔꯒ ꯈꯥꯡꯗꯨꯅ ꯂꯩꯕ ꯉꯝꯒꯗꯣꯏꯅꯣ? ꯏꯃꯥꯒꯤ ꯏꯕꯦꯝꯃ, ꯅꯃꯥ ꯑꯩꯒꯤ ꯊꯃꯣꯏꯁꯦ ꯌꯥꯝꯅ ꯁꯥꯎꯅꯤꯡꯉꯤ꯫ ꯏꯃꯥꯅ ꯍꯥꯏꯔꯤꯕꯁꯤꯅꯤ, ꯃꯥꯒ ꯑꯣꯟꯁꯤꯟꯅꯕ ꯈꯛ ꯌꯥꯔꯣꯏ, ꯑꯗꯨꯒ ꯃꯥꯒꯤ ꯃꯤꯔꯥꯡ ꯊꯥꯡꯕ ꯌꯨꯝ ꯑꯗꯨꯗ ꯑꯃꯨꯛ ꯆꯠꯇꯨꯅ ꯂꯩꯔꯨꯕꯁꯨ ꯈꯛ ꯌꯥꯔꯣꯏꯀꯣ." ꯃꯦꯃ ꯍꯥꯏꯔꯤꯕ ꯅꯨꯄꯤ ꯑꯁꯤ ꯃꯆꯥꯅꯨꯄꯤꯒꯤꯗꯃꯛꯇ ꯌꯥꯝꯅ ꯈꯟꯖꯕ, ꯃꯆꯥꯅꯨꯄꯤꯒꯤ ꯃꯐꯝꯗ ꯀꯅꯥꯅꯁꯨ ꯀꯔꯤꯁꯨ ꯇꯧꯕ ꯌꯥꯗꯕ ꯅꯨꯄꯤ ꯑꯃꯈꯛꯅꯤ꯫ ꯃꯆꯥꯅ ꯑꯁꯨꯝꯅ ꯃꯌꯨꯝ ꯑꯁꯤꯗ ꯍꯜꯂꯛꯇꯨꯅ ꯂꯩꯕ ꯑꯗꯨꯗꯒꯤ ꯃꯥꯅ ꯈꯪꯕ, ꯁꯦꯜ ꯊꯨꯝ ꯄꯥꯏꯕ, ꯏꯅꯥꯛ ꯀꯩꯔꯥꯛꯀꯈꯔ ꯈꯨꯟꯕ ꯅꯨꯄꯤ ꯑꯃ ꯍꯥꯟꯅ ꯊꯤꯔꯨꯔꯕ ꯂꯨꯋꯥꯡꯖꯥꯎꯒ ꯃꯆꯥꯅꯨꯄꯤ ꯑꯁꯤꯒ ꯑꯃꯨꯛ ꯅꯨꯡꯁꯤꯅꯍꯟꯅꯕ ꯁꯤꯟꯕꯅꯤ꯫ ꯑꯃꯨꯛ ꯃꯈꯥ ꯇꯥꯅ ꯍꯥꯏ, "ꯕꯦꯃꯥ, ꯌꯦꯡꯉꯣꯏ ꯁꯤ ꯃꯤꯔꯥꯡ ꯊꯨꯕ ꯌꯨꯝ ꯑꯗꯨꯗ ꯅꯄꯨꯟꯁꯤꯗ ꯂꯣꯏꯒꯗꯧ ꯁꯔꯨꯛꯄꯨꯗꯤꯅꯦ, ꯅꯪꯅ ꯍꯧꯖꯤꯛ ꯌꯨꯝꯗ ꯍꯜꯂꯛꯇꯨꯅ ꯂꯩꯔꯤꯕꯁꯦ ꯃꯇꯥꯡ ꯌꯥꯝꯅ ꯆꯥꯔꯕꯅꯤ꯫ ꯁꯤ ꯏꯃꯥꯅ ꯍꯥꯏꯔꯤꯕ ꯅꯨꯄꯥꯗꯨꯒ ꯎꯅꯔꯨꯁꯨ, ꯁꯦꯜ ꯊꯨꯝꯒ ꯑꯣꯟꯊꯣꯛꯅ ꯄꯥꯏꯈ꯭ꯔꯕ꯫ ꯃꯉꯣꯟꯗ ꯅꯪꯅ ꯂꯩꯕ ꯍꯥꯏꯕꯁꯦ ꯅꯁꯥ ꯄꯨꯝꯅꯃꯛ ꯁꯅꯥ ꯂꯨꯄꯥꯅ ꯌꯣꯝꯒꯗꯣꯏꯅꯤ." "ꯏꯃꯥ, ꯑꯩꯕꯨ..." "ꯍꯣꯏ ꯃꯥꯏ ꯑꯃꯨꯛ ꯍꯥꯏꯔꯒꯅꯨ꯫ ꯏꯃꯥꯅ ꯁꯤꯜꯂꯤꯕꯁꯦ ꯅꯪꯒꯤ ꯐꯅꯕꯅꯤ꯫ ꯑꯩꯅ ꯅꯨꯄꯥ ꯑꯗꯨꯗ ꯅꯪꯁꯦ ꯂꯩꯁꯥꯕꯤꯅꯤ, ꯃꯌꯨꯝ ꯄꯥꯟꯗ꯭ꯔꯤꯕꯅꯤ ꯍꯥꯏꯅ ꯍꯥꯏꯈ꯭ꯔꯤꯕꯅꯤ꯫ ꯑꯗꯨꯅ ꯅꯪꯁꯨ ꯃꯉꯣꯟꯗ ꯂꯩꯁꯥꯕꯤꯅꯤ ꯍꯥꯏꯅ ꯍꯥꯏꯒꯗꯕꯅꯤ꯫ ꯀꯣꯟꯅ ꯃꯍꯥꯛꯅ ꯈꯪꯕꯅ ꯈꯪꯖꯔꯁꯅꯨ꯫ ꯎꯪꯗꯨꯅ ꯂꯩꯕꯅ ꯀꯥꯟꯅꯔꯣই꯫ ꯅꯨꯄꯥꯗꯨꯒ ꯎꯅꯕ ꯍꯥꯏꯕꯗꯣ ꯆꯠꯅꯕ ꯇꯧꯀꯣ ꯏꯕꯦꯝꯃ." ꯑꯁꯨꯝꯅ ꯍꯥꯏꯔꯝꯗꯨꯅ ꯃꯍꯥꯛ ꯃꯄꯥꯜꯗ ꯊꯣꯛꯈꯤꯔꯝꯃꯤ꯫ ꯁꯛꯍꯦꯟꯕꯤꯅ ꯃꯊꯟꯇ ꯍꯥꯏꯖꯍꯧꯏ, "ꯑꯩꯅ ꯍꯧꯖꯤꯛ ꯇꯧꯒꯗꯕ ꯑꯁꯤꯕꯨ ꯑꯩꯕꯨ ꯏꯃꯥꯅ ꯍꯥꯏꯔꯤꯕ ꯋꯥꯐꯝ ꯑꯁꯤꯗ ꯌꯥꯕꯅ ꯐꯗꯣꯏꯔꯥ? ꯑꯩ ꯑꯁꯦ ꯁꯥꯒꯩ ꯑꯃꯗ ꯑꯣꯜꯂꯨꯔꯕꯅꯤꯀꯣ? ꯃꯥꯅ ꯑꯩꯕꯨ ꯁꯥ ꯁꯟ ꯐꯨꯕꯗꯧꯅ ꯃꯤꯅꯨꯡꯁꯤ ꯑꯃꯠꯇ ꯐꯥꯎꯗꯅ ꯃꯥꯅ ꯑꯩꯕꯨ ꯐꯨꯈꯤꯕꯅꯤ꯫ ꯀꯔꯤꯒꯤ ꯑꯩꯅ ꯃꯥꯒꯤ ꯃꯅꯥꯛꯇ ꯑꯃꯨꯛ ꯂꯩꯔꯨꯒꯅꯤ? ꯃꯤꯔꯥꯡ ꯃꯍꯨꯝ ꯑꯗꯨꯗ ꯏꯄꯨꯟꯁꯤ ꯑꯁꯦ ꯋꯥꯅ ꯂꯩꯔꯨꯒꯗꯧ ꯁꯔꯨꯛ ꯏꯃꯥꯅ ꯍꯥꯏꯔꯤꯕ ꯋꯥꯐꯝ ꯑꯁꯤꯗ ꯑꯩ ꯌꯥꯈ꯭ꯔꯒꯦ." ꯃꯥꯁꯨ ꯑꯁꯨꯝꯅ ꯈꯟꯈ꯭ꯔꯦ꯫ ꯄꯨꯡꯈꯥꯏꯃꯨꯛ ꯍꯧꯖꯤꯟꯈ꯭ꯔꯕ ꯃꯇꯨꯡꯗꯅꯤ ꯅꯨꯄꯥꯗꯨꯒ ꯎꯅꯕ ꯆꯠꯅꯕ ꯍꯥꯏꯗꯨꯅ ꯃꯍꯥꯛ ꯃꯀꯦ ꯁꯦꯝꯕ ꯍꯧꯏ꯫ ꯃꯀꯦ ꯐꯖꯅ ꯁꯦꯝꯕ ꯂꯣꯏꯔꯗꯨꯅ ꯃꯁꯥꯗ ꯐꯤ ꯑꯃ ꯌꯥꯟꯗꯨꯅ ꯃꯍꯥꯛ ꯃꯄꯥꯜꯗ ꯊꯣꯛꯂꯛꯏ꯫ ꯏꯪꯈꯣꯜꯗ ꯏꯟꯁꯥꯡ ꯍꯦꯛꯂꯤꯕ ꯃꯃꯥꯅ ꯃꯆꯥꯅꯨꯄꯤꯅ ꯐꯤꯒ ꯌꯥꯟꯗꯨꯅ ꯊꯣꯛꯂꯛꯄꯗꯨꯗ, "ꯀꯔꯤꯅꯣ ꯃꯥꯅ ꯇꯧꯔꯛꯂꯤꯕ ꯑꯁꯤꯅ? ꯐꯤ ꯑꯁꯤ ꯑꯃꯨꯛ ꯌꯥꯟꯗꯨꯅ ꯊꯣꯛꯂꯛꯑꯦꯅꯤ ꯃꯁꯤ." ꯄ꯭ꯔꯞ ꯃꯍꯥꯛ ꯆꯪꯁꯤꯜꯂꯤ, ꯑꯗꯨꯒ ꯍꯥꯏ, "ꯍꯩ, ꯐꯤꯒ ꯑꯃꯨꯛ ꯏꯟꯗꯨꯅ ꯊꯣꯛꯂꯛꯂꯤꯕ ꯑꯗꯨꯅ ꯀꯔꯤꯒꯤꯅꯣ?" ꯃꯥꯡꯒꯣꯜꯗ ꯁꯠ ꯀꯥꯈꯠꯇꯨꯅ
ꯑꯩꯅ ꯅꯪꯉꯣꯟꯗ ꯐꯤ ꯏꯟꯒꯅꯣ ꯍꯥꯏꯅ ꯍꯥꯏꯕ ꯅꯠꯇ꯭ꯔꯣ? ꯀꯔꯤꯒꯤ ꯐꯤ ꯏꯟꯕ? ꯐꯤ ꯏꯟꯕ ꯌꯥꯔꯣꯏ. ꯌꯥꯝꯅ ꯊꯨꯅ ꯂꯧꯊꯣꯛꯎ. ꯏꯃꯥ, ꯐꯤ ꯏꯟꯗꯅ ꯑꯩ ꯀꯔꯝꯅ ꯃꯄꯥ ꯊꯣꯛꯀꯗꯣꯏꯅꯣ? ꯍꯩ, ꯀꯔꯤꯒꯤ ꯐꯤ ꯏꯟꯕꯅꯣ? ꯏꯃꯥꯅ ꯅꯪꯉꯣꯟꯗ ꯍꯥꯏꯕ ꯋꯥꯗꯨꯕꯨ ꯅꯪ ꯀꯥꯎꯕ꯭ꯔꯅꯦꯍꯦ? ꯃꯁꯤꯗꯤꯀꯣ, ꯅꯪꯁꯦ ꯂꯩꯁꯥꯕꯤ ꯑꯃꯨꯛ ꯅꯧꯍꯧꯅꯅ ꯁꯥꯗꯣꯏꯅꯤ. ꯂꯩꯁꯥꯕꯤ ꯀꯅꯥꯅ ꯐꯤ ꯏꯟꯅꯩ? ꯅꯨꯄꯥꯗꯨꯅ ꯁꯣꯏꯗꯅ ꯆꯤꯡꯅꯈꯤꯕ ꯇꯥꯔꯦ ꯍꯥꯏꯕꯅꯤꯗ. 이마기 이베마. 하이, 피도 ꯂꯧꯊꯣꯛꯎ. 이마, ꯑꯩꯕꯨ ꯃꯦ ꯃꯃꯥꯅ ꯑꯣꯏꯅ ꯃꯆꯥꯗ ꯌꯥꯜꯂꯤꯕ ꯐꯤꯗꯨ ꯃꯈꯨꯠꯅ ꯇꯥꯞ ꯄꯥꯏꯗꯨꯅ ꯍꯦꯛꯇ ꯈꯪꯆꯤꯡ ꯆꯤꯡꯉꯤ. ꯑꯗꯨꯒ ꯍꯥꯏ, ꯃꯁꯤꯃ ꯂꯧꯊꯣꯛꯂꯕꯗꯤ ꯌꯥꯔꯦꯗꯅ. ꯌꯥꯔꯦ ꯌꯥꯔꯦ, ꯑꯗꯨꯃꯥꯏꯅ ꯆꯠꯂꯣ. ꯍꯩꯃꯥ, ꯆꯠꯂꯣ ꯌꯥꯔꯦꯅꯦꯍꯦ. ꯃꯤꯅ ꯀꯨꯏꯅ ꯉꯥꯏꯔꯝꯕ ꯇꯥꯔꯦꯅꯦ. ꯆꯠꯂꯣꯅꯦ ꯆꯠꯂꯣꯅꯦ. ꯁꯛꯍꯦꯟꯕꯤ ꯃꯍꯥꯛ ꯍꯥꯏꯐꯝ ꯑꯃ ꯈꯪꯗ ꯃꯃꯥꯅ ꯍꯥꯏꯔꯤꯕ ꯋꯥꯐꯝ ꯑꯗꯨꯗ ꯏꯟꯗꯨꯅ ꯍꯧꯖꯤꯛꯇꯗ ꯅꯧꯍꯧꯅꯅ ꯑꯃꯨꯛ ꯂꯩꯁꯥꯕꯤ ꯁꯥꯗꯨꯅ ꯊꯣꯡꯒꯥꯜ ꯇꯝꯅ ꯊꯣꯛꯈꯤ. ꯃꯦꯃꯅ ꯃꯆꯥꯅꯨꯄꯤꯕꯨ ꯌꯦꯡꯗꯨꯅ ꯍꯥꯏꯖꯩ, ꯃꯁꯤ ꯃꯉꯥꯏ ꯀꯩꯅꯣ? ꯏꯆꯥꯒꯤ ꯃꯔꯥꯏꯕꯛꯇ ꯑꯁꯨꯝꯅ ꯇꯝꯂꯝꯗꯨꯅ ꯇꯧꯔꯤꯕꯅꯤ. ꯀꯔꯤꯒꯤ ꯑꯩꯒꯤ ꯏꯆꯥꯅ ꯃꯤꯔꯥꯡ ꯃꯍꯨꯝ ꯑꯗꯨꯗ ꯊꯨꯗꯨꯅ ꯃꯄꯨꯟꯁꯤ ꯑꯁꯤ ꯂꯩꯔꯨꯒꯅꯤ? ꯏꯅꯥꯛ ꯀꯩꯔꯥꯛ ꯈꯨꯟꯕ ꯅꯨꯄꯥꯁꯤꯗ ꯁꯣꯏꯗꯅ ꯄꯤꯕ ꯍꯥꯏꯕꯗꯨꯅꯤ. ꯏꯃꯨꯡꯗꯒꯤ ꯃꯃꯧ ꯅꯨꯄꯤ ꯊꯣꯏꯕꯤꯗꯨ ꯁꯠ ꯊꯣꯛꯂꯛꯏ. ꯊꯣꯏꯕꯤꯅ ꯍꯥꯏ, ꯏꯃꯥ, ꯑꯩꯈꯣꯏ ꯁꯛꯍꯦꯟꯕꯤꯅ ꯆꯠꯈ꯭ꯔꯤꯕ ꯑꯁꯤꯕꯨ ꯀꯗꯥꯏꯗꯅꯣ? ꯊꯕꯛꯅꯤ. ꯏꯃꯥꯅ ꯊꯕꯛ ꯑꯃ ꯊꯥꯈꯤꯕ. ꯊꯕꯛ ꯍꯥꯏꯁꯤꯕꯨ ꯏꯃꯥ, ꯀꯔꯤ ꯊꯕꯛꯅꯣ? ꯃꯥꯅ ꯆꯠꯈ꯭ꯔꯤꯕ ꯑꯁꯤꯗ ꯃꯁꯥꯗ ꯐꯤꯁꯨ ꯑꯃꯠꯇ ꯏꯟꯈꯤꯗꯦ. ꯃꯥꯒꯤ ꯐꯤꯕꯝ ꯑꯁꯤꯗ ꯃꯥꯅ ꯑꯁꯨꯝꯅ ꯐꯤꯒ ꯏꯟꯗꯅ ꯂꯝꯖꯥꯎ ꯁꯣꯔꯣꯛꯇ ꯆꯠꯄꯗꯤ ꯃꯤꯅ ꯐꯖꯅ ꯉꯥꯡꯅꯈꯤꯔꯣꯏꯀꯣ ꯏꯃꯥ. ꯃꯁꯤꯗ ꯃꯦꯃꯅ ꯃꯃꯤꯠ ꯑꯅꯤꯗꯨ ꯂꯥꯎꯊꯣꯛꯇꯨꯅ, ꯑꯦ, ꯅꯪꯅ ꯂꯣꯏꯅ ꯁꯤꯟꯕꯤꯔꯣꯅꯦ, ꯍꯥ? ꯂꯣꯏꯅ ꯁꯤꯜꯂꯣꯕ. ꯑꯣ, ꯏꯟꯗꯅ ꯆꯠꯈ꯭ꯔꯤꯕꯁꯦ ꯑꯩꯅ ꯊꯑꯣꯏꯅ ꯆꯠꯍꯜꯂꯤꯕꯅꯤ. ꯃꯃꯥ ꯑꯩꯅ ꯇꯧꯍꯜꯂꯤꯕ. ꯀꯩꯅꯣ ꯏꯃꯥ, ꯃꯗꯨꯕꯨ ꯍꯦꯛꯇ ꯌꯥꯕ꯭ꯔꯗ? ꯑꯩꯈꯣꯏ ꯁꯛꯍꯦꯟꯕꯤꯁꯦ ꯂꯩꯁꯥꯕꯤ ꯅꯠꯇꯤꯌꯦ. ꯌꯨꯝꯁꯤꯗ ꯃꯍꯥꯛ ꯍꯜꯂꯛꯇꯨꯅ ꯂꯩꯔꯤꯕꯅꯤ. ꯍꯩ, ꯏꯆꯥꯁꯤ ꯌꯨꯝꯁꯤꯗ ꯍꯜꯂꯛꯇꯨꯅ ꯂꯩꯔꯦ ꯍꯥꯏꯅ ꯅꯪꯒꯤꯁꯤ ꯎꯁꯤꯠꯇ꯭ꯔꯤꯕꯔꯥ? ꯑꯦ, ꯏꯃꯥ, ꯋꯥꯈꯜꯗꯣ ꯑꯣꯟꯅꯔꯤ. ꯅꯃꯧ ꯑꯗꯨꯝꯅ ꯈꯟꯕ ꯂꯩꯖꯗꯦ. ꯑꯩꯅ ꯍꯥꯏꯕꯗꯤ ꯃꯥꯅ ꯐꯤꯒ ꯏꯟꯗꯅ ꯃꯄꯥꯜ ꯊꯣꯛꯄꯁꯦ ꯐꯖꯗꯦ ꯍꯥꯏꯅ ꯍꯥꯏꯖꯕꯅꯦ. ꯃꯗꯨ ꯅꯪꯒꯤ ꯅꯊꯧ ꯅꯠꯇꯦꯅꯦ. ꯃꯔꯥꯏꯕꯛꯅ ꯊꯤꯗꯨꯅ ꯌꯨꯔꯥꯏ ꯆꯦꯟꯕ ꯅꯨꯄꯥꯗꯨꯗ ꯋꯥꯏꯊꯨꯡꯉꯨꯔꯦꯗꯅ. ꯅꯨꯄꯥꯗꯨꯅ ꯃꯥꯕꯨ ꯇꯊꯤꯅ ꯐꯨꯔꯤꯕ. ꯊꯧꯗꯣꯛ ꯑꯁꯤ ꯅꯪꯉꯣꯟꯗ ꯊꯣꯛꯂꯕꯗꯤ ꯅꯪ ꯅꯨꯡꯉꯥꯏꯒꯗ꯭ꯔꯣ? ꯅꯃꯧ ꯈꯪꯖꯩꯅꯤ ꯏꯃꯥ. ꯈꯪꯕꯅꯔꯣ ꯅꯪꯅ ꯑꯋꯠ ꯑꯄꯥ ꯑꯃꯨꯛ ꯁꯥꯕꯤꯔꯛꯂꯤꯕꯁꯦ? ꯏꯆꯥꯒꯤ ꯄꯨꯟꯁꯤꯕꯨ ꯃꯐꯝ ꯑꯁꯤꯗ ꯑꯗꯨꯝ ꯂꯩꯍꯟꯕꯗꯤ ꯌꯥꯔꯣꯏ. ꯑꯗꯨꯅ ꯃꯥꯒꯤ ꯂꯥꯏꯕꯛꯀꯤ ꯑꯣꯏꯅ ꯃꯥꯒꯤ ꯄꯨꯟꯁꯤꯅ ꯃꯔꯦꯛ ꯃꯍꯥꯎ ꯊꯣꯛꯅ ꯅꯨꯡꯉꯥꯏꯅ ꯂꯩꯖꯔꯨꯅꯕ ꯂꯝꯕꯤ ꯑꯃ ꯑꯃꯨꯛ ꯊꯤꯔꯛꯄꯅꯤ. ꯌꯥꯝꯅ ꯌꯦꯡꯁꯤꯟꯒꯅꯨꯀꯣ. ꯏꯃꯥ, ꯅꯤꯡꯉꯣꯜ ꯑꯣꯏꯕꯤꯁꯤꯡꯒꯤ ꯃꯄꯣꯛꯁꯦ ꯌꯥꯝꯅ ꯂꯨꯕꯅꯤ. ꯈꯣꯡꯊꯥꯡ ꯑꯃ ꯈꯖꯤꯛ ꯍꯦꯛ ꯁꯣꯏꯔꯨꯕꯗ ꯃꯤꯒꯤ ꯅꯣꯛꯅꯐꯝꯅꯤ. ꯁꯛꯍꯦꯟꯕꯤꯁꯦ ꯁꯥꯒꯩ ꯑꯃꯗ ꯑꯣꯡꯂꯨꯔꯕꯤ ꯁꯥꯒꯩ ꯑꯃꯒꯤ ꯃꯧꯅꯤꯅꯤ ꯏꯃꯥ. ꯃꯥꯅ ꯑꯃꯨꯛ ꯑꯁꯨꯝꯅ ꯇꯧꯕ ꯑꯁꯤꯕꯨ ꯀꯔꯤꯗ ꯐꯖꯐꯝ ꯂꯩꯕꯒꯦ? ꯍꯥꯏꯕꯤꯌꯨꯅꯦ ꯏꯃꯥ. ꯅꯤꯡꯉꯣꯜꯗꯤ ꯃꯪꯐꯝ ꯑꯅꯤ ꯁꯨꯍꯩꯗꯕꯅꯤ. ꯑꯦ, ꯅꯪꯒꯤꯁꯦ ꯑꯩꯉꯣꯟꯗ ꯄꯥꯎꯇꯥꯛꯀ ꯄꯤꯔꯤꯕ ꯀꯥꯏꯅ ꯍꯥꯏꯕꯗꯨꯔꯥ, ꯍꯥ? ꯅꯪꯕꯨ ꯅꯊꯧ ꯌꯥꯝꯅ ꯂꯩꯇꯕ ꯃꯤꯔꯣ? ꯅꯊꯧ ꯇꯧꯖꯔꯨꯁꯨ. ꯑꯩꯅ ꯇꯧꯕ ꯊꯕꯛꯇ ꯌꯥꯝꯅ ꯌꯦꯡꯁꯤꯜꯂꯛꯀꯅꯨ. ꯊꯣꯏꯕꯤꯗꯤ ꯃꯅꯦꯝꯒꯤ ꯋꯥ ꯑꯗꯨꯗ ꯃꯈꯥ ꯇꯥꯕ ꯉꯝꯗ ꯏꯃꯨꯡꯗ ꯆꯪꯈꯤ. ꯃꯕꯨꯛ ꯃꯄꯥꯎ ꯐꯕ, ꯁꯥꯖꯠ ꯂꯤꯆꯠ ꯌꯥꯝꯅ ꯆꯨꯝꯕ ꯌꯨꯝꯒꯤ ꯃꯧ ꯑꯃꯈꯛꯅꯤ ꯃꯍꯥꯛ. ꯃꯦꯃꯅ ꯍꯥꯏꯖꯩ, ꯑꯣꯟꯊꯣꯛꯅ ꯑꯋꯠ ꯑꯄꯥ ꯁꯥꯏꯗꯨꯀꯣ ꯃꯁꯤ. ꯇꯧꯐꯝ ꯊꯣꯛꯄ ꯃꯊꯧꯗꯨꯝ ꯇꯧꯔꯒ ꯂꯩꯒꯦ ꯍꯥꯏꯗꯦꯕ. ꯂꯝꯕꯤꯗꯨꯗ ꯁꯛꯍꯦꯟꯕꯤ ꯆꯠꯂꯤ. ꯂꯝꯕꯤꯗ ꯆꯠꯂꯝꯕ ꯃꯤꯑꯣꯏꯁꯤꯡꯅ ꯃꯉꯣꯟꯗ ꯌꯦꯡꯂꯛꯂꯕꯣꯏꯗ ꯃꯍꯥꯛ ꯈꯜꯂꯤ. ꯃꯍꯥꯛ ꯃꯁꯥꯅ ꯑꯔꯥꯟꯕ ꯊꯕꯛ ꯑꯃ ꯇꯧꯖꯔꯕꯅꯤꯅ ꯃꯊꯟꯇ ꯍꯦꯟꯖꯤꯟꯕ ꯋꯥꯈꯜꯁꯨ ꯃꯍꯥꯛ ꯈꯜꯂꯤ. ꯀꯩꯅꯣ, ꯂꯝꯕꯤ ꯂꯝꯖꯥꯎ ꯑꯁꯤꯗ ꯆꯠꯂꯤꯕ ꯃꯤꯑꯣꯏꯁꯤꯡ ꯑꯁꯤꯅ ꯑꯩꯉꯣꯟꯗ ꯂꯣꯏꯅ ꯌꯦꯡꯂꯛꯄꯒꯨꯝ ꯇꯧꯔꯤꯕ ꯑꯁꯤꯅ? ꯑꯩ ꯑꯁꯦ ꯈꯨꯜ ꯂꯩꯀꯥꯏ ꯃꯤꯌꯥꯝ ꯄꯨꯟꯅ ꯈꯪꯅ ꯂꯨꯍꯣꯡꯈ꯭ꯔꯦ ꯍꯥꯏꯕꯁꯦ ꯈꯨꯜ ꯑꯁꯤꯒꯤ ꯃꯤꯑꯣꯏ ꯄꯨꯝꯕꯅ ꯂꯣꯏꯅ ꯈꯪꯅꯔꯕꯅꯤꯀꯣ. ꯑꯗꯨꯒ ꯍꯧꯖꯤꯛ ꯑꯩꯅ ꯇꯧꯔꯤꯕ ꯑꯁꯤꯅ ꯐꯤꯁꯨ ꯏꯟꯕ ꯅꯠꯇꯦ. ꯏꯀꯥꯏꯕꯁꯨ ꯃꯍꯥꯛ ꯐꯥꯎꯏ. ꯃꯈꯣꯡ ꯑꯗꯨ ꯑꯁꯨꯃꯛ ꯊꯥꯡꯗꯨꯅ ꯂꯥꯛꯄꯅ ꯈꯨꯜꯒꯤ ꯂꯝꯄꯥꯛ ꯑꯆꯧꯕ ꯑꯗꯨ ꯃꯍꯥꯛ ꯌꯧꯁꯤꯜꯂꯛꯂꯤ. ꯅꯨꯃꯤꯠꯁꯨ ꯈꯔ ꯍꯥꯏꯊꯔꯛꯄ ꯃꯇꯥꯡꯅꯤ. ꯂꯝꯄꯥꯛ ꯑꯗꯨꯒꯤ ꯃꯆꯤ ꯑꯃꯗ ꯂꯨꯋꯥꯡꯖꯥꯎ ꯐꯝꯂꯤ. ꯃꯥꯒꯤ ꯊꯃꯣꯏ ꯉꯁꯤꯗꯤ ꯀꯔꯤꯅꯣꯃ ꯏꯇꯧ ꯇꯧꯔꯤ. ꯅꯧꯅ ꯑꯃꯨꯛ ꯂꯨꯍꯣꯡꯕ? ꯍꯣꯏꯗ, ꯀꯩꯗꯧꯋꯦ ꯍꯥꯏꯕꯒꯦ? ꯑꯩꯒꯤ ꯂꯥꯏꯕꯛꯇ ꯑꯁꯨꯝꯅ ꯊꯣꯛꯎ ꯍꯥꯏꯅ ꯇꯝꯂꯝꯗꯨꯅ ꯇꯧꯔꯤꯕꯅꯤ. ꯑꯩꯒꯤ ꯄꯨꯟꯁꯤꯒꯤ ꯋꯥꯔꯤꯁꯦ ꯂꯣꯏꯔꯦ ꯍꯥꯏꯅ ꯈꯜꯂꯨꯕꯅꯤ, ꯑꯗꯨꯕꯨ ꯂꯣꯏꯔꯝꯗ꯭ꯔꯤ. ꯃꯍꯥꯛ ꯑꯗꯨꯕꯨ ꯂꯥꯛꯇ꯭ꯔꯤꯕ ꯖꯥꯠꯂꯥ? ꯑꯁꯤ ꯍꯥꯏꯗꯨꯅ ꯃꯃꯥꯏꯗꯨ ꯁꯠ ꯑꯣꯟꯊꯣꯛꯇꯨꯅ ꯌꯦꯡꯉꯤ. ꯂꯝꯕꯤ ꯑꯗꯨꯗ ꯅꯨꯄꯤ ꯑꯃꯈꯛ ꯂꯥꯛꯂꯤꯕꯗꯨ ꯍꯦꯛ ꯎꯏ. ꯃꯊꯟꯇ ꯍꯥꯏꯖꯩ,
ꯑꯁꯤꯗ ꯂꯥꯛꯂꯤꯕ ꯅꯨꯄꯤꯁꯤ ꯑꯣꯏꯔꯕ ꯖꯥꯠꯂꯥ? ꯑꯣꯏꯔꯝꯕꯁꯨ ꯌꯥꯏ. ꯃꯥꯒꯤꯁꯤ ꯁꯣꯝꯗꯅꯤ ꯂꯥꯛꯏꯕ. ꯃꯃꯥꯏꯗꯣ ꯑꯃꯨꯛ ꯂꯩꯊꯣꯛꯇꯨꯅ ꯂꯩꯈꯤ. ꯁꯛꯍꯦꯟꯕꯤꯅ ꯂꯝꯄꯥꯛꯇ ꯐꯝꯗꯨꯅ ꯂꯩꯔꯤꯕ ꯅꯨꯄꯥꯗꯨ ꯎꯔꯗꯨꯅ ꯃꯆꯤꯜꯗ ꯍꯥꯏꯖꯩ. ꯑꯁꯤꯗ ꯐꯝꯗꯨꯅ ꯂꯩꯔꯤꯕ ꯅꯨꯄꯥꯁꯦ ꯑꯣꯏꯔꯕ ꯖꯥꯠꯂꯥ? ꯍꯧꯖꯤꯛꯇ ꯃꯃꯥꯏꯁꯦ ꯂꯩꯊꯣꯛꯇꯨꯅ ꯑꯩꯉꯣꯟꯗꯁꯨ ꯌꯦꯡꯂꯝꯃꯤ. ꯑꯣꯏꯔꯝꯕ ꯌꯥꯏ. ꯑꯗꯨꯝ ꯍꯦꯛꯇ ꯆꯪꯁꯤꯜꯂꯒꯦꯗ. ꯃꯍꯥꯛ ꯅꯨꯄꯥꯗꯨꯒꯤ ꯃꯅꯥꯛ ꯇꯝꯅ ꯆꯪꯁꯤꯜꯂꯤ. ꯑꯗꯨꯒ ꯅꯨꯄꯥꯗꯨꯒꯤ ꯃꯇꯨꯡꯗ ꯂꯦꯞꯂꯒ ꯑꯁꯨꯝꯅ ꯇꯞꯅ ꯍꯥꯏ. ꯀꯔꯤꯒꯨꯝꯕ ꯑꯃꯇ. ꯋꯥꯍꯩꯁꯤꯗ ꯂꯨꯋꯥꯡꯖꯥꯎꯁꯨ ꯃꯃꯥꯏ ꯂꯩꯊꯣꯔꯛꯏ. ꯁꯛꯍꯦꯟꯕꯤꯅ ꯋꯥ ꯃꯈꯥ ꯇꯥꯏ. ꯁꯣꯝ ꯑꯣꯏꯕꯤꯗꯣꯏꯔꯥ ꯇꯥ ꯂꯨꯋꯥꯡꯖꯥꯎ ꯍꯥꯏꯔꯤꯁꯦ? ꯑꯧ ꯃꯥꯅꯤ, ꯑꯩ ꯏꯁꯥꯃꯛꯅꯤ. ꯑꯩꯅ ꯁꯛꯍꯦꯟꯕꯤ. ꯑꯣ, ꯑꯩ ꯁꯣꯝꯕꯨ ꯉꯥꯏꯖꯔꯝꯕꯅꯤ. ꯌꯥꯅꯤ, ꯐꯝꯁꯤ. ꯃꯥꯁꯨ ꯅꯥꯀꯜ ꯑꯣꯏꯔꯞꯅ ꯐꯝꯊꯩ. ꯂꯨꯋꯥꯡꯖꯥꯎ ꯃꯥꯗꯤ ꯁꯛꯍꯦꯟꯕꯤꯒꯤ ꯃꯁꯛ ꯃꯇꯧ ꯑꯗꯨ ꯎꯕꯗ ꯃꯥꯒꯤ ꯄꯨꯛꯅꯤꯡ ꯑꯗꯨ ꯀꯔꯤꯅꯣꯃ ꯇꯧꯈ꯭ꯔꯦ. ꯍꯔꯥꯎꯕꯅ ꯂꯣꯏꯈ꯭ꯔꯦ. ꯃꯥꯒꯤ ꯊꯃꯣꯏꯅ ꯁꯛꯍꯦꯟꯕꯤꯕꯨ ꯇꯁꯦꯡꯅ ꯅꯨꯡꯁꯤꯈ꯭ꯔꯦ. ꯃꯥꯅ ꯑꯁꯨꯝꯅ ꯋꯥ ꯍꯥꯏ. ꯏꯅꯣꯝꯆꯥꯅ ꯁꯤꯜꯂꯛꯄ ꯑꯩꯁꯨ ꯌꯨꯝ ꯑꯁꯤ ꯄꯥꯜꯂꯔꯣꯏꯒꯦ ꯍꯥꯏꯅ ꯈꯟꯗꯨꯅ ꯂꯩꯔꯨꯔꯕꯅꯤ. ꯑꯗꯨꯗ ꯁꯨꯝ ꯇꯨꯡꯒꯤ ꯄꯨꯟꯁꯤꯒꯤꯁꯨ ꯈꯔ ꯈꯜꯂꯨꯔꯒ ꯑꯁꯨꯝꯅ ꯃꯥꯒꯤ ꯑꯁꯦꯡꯕ ꯄꯨꯟꯁꯤꯒꯤ ꯋꯥꯔꯤ ꯑꯗꯨꯕꯨ ꯂꯣꯠꯁꯤꯟꯗꯨꯅ ꯍꯥꯏ. ꯁꯛꯍꯦꯟꯕꯤꯅ ꯈꯨꯝꯃꯤ. ꯑꯩꯁꯨ ꯏꯃꯥꯅ ꯍꯥꯏꯕ ꯑꯗꯨꯗ ꯊꯣꯛꯂꯛꯄ. ꯌꯥꯝꯅ ꯅꯨꯡꯉꯥꯏꯖꯔꯦ ꯁꯣꯝꯒ ꯊꯦꯡꯅꯕꯁꯦ. ꯑꯗꯣ ꯊꯣꯛꯄꯤꯔꯛꯂꯤꯕꯁꯤ ꯏꯁꯥꯅ ꯌꯥꯅ ꯊꯣꯛꯄꯤꯔꯛꯄ ꯑꯣꯏꯗꯣꯏꯔꯥ? ꯁꯛꯍꯦꯟꯕꯤꯅ ꯃꯥꯏꯊꯣꯡꯗ ꯅꯣꯛꯐꯦꯠ ꯇꯧꯅ. ꯅꯨꯄꯤ ꯑꯣꯏꯕꯤ ꯃꯄꯣꯛꯅꯤ. ꯀꯔꯝꯅꯗꯤ ꯍꯣꯏ ꯍꯥꯏꯅ ꯍꯥꯏꯔꯨꯒꯅꯤ? ꯑꯣ, ꯑꯩ ꯈꯪꯖꯔꯨꯗ꯭ꯔꯦ. ꯁꯣꯝꯒ ꯊꯦꯡꯅꯕꯁꯦ ꯑꯩ ꯍꯥꯏꯐꯝ ꯈꯪꯗꯅ ꯅꯨꯡꯉꯥꯏꯖꯔꯦ. ꯑꯗꯣ ꯂꯨꯍꯣꯡꯕꯒꯤ ꯋꯥꯐꯝ ꯑꯃ ꯍꯥꯏꯕꯗꯨꯁꯨ ꯑꯩꯒꯤ ꯑꯣꯏꯅꯗꯤ ꯑꯌꯥꯕ ꯄꯤꯈ꯭ꯔꯦ. ꯁꯣꯝꯒꯤꯁꯨ ꯌꯥꯔꯦ ꯍꯥꯏꯅ ꯈꯟꯖꯕꯗ ꯀꯔꯤ ꯑꯀꯥꯏꯕ ꯂꯩꯕꯒꯦ? ꯑꯃꯨꯛꯇ ꯉꯥꯏꯕꯤꯈꯣ. ꯑꯩ ꯋꯥꯈꯜ ꯑꯃꯨꯛꯇ ꯃꯨꯟꯅ ꯈꯟꯖꯈꯤꯒꯦ. ꯍꯣꯏ, ꯐꯔꯦꯅꯦ. ꯑꯗꯣ ꯋꯥꯈꯜ ꯈꯟꯕꯈꯩ ꯈꯜꯂꯒ ꯌꯥꯗꯦ ꯀꯥꯏꯅ ꯄꯥꯎꯈꯨꯝ ꯄꯤꯔꯛꯄꯗꯤ ꯌꯥꯔꯣꯏꯀꯣ? ꯑꯁꯨꯝꯅ ꯃꯈꯣꯏ ꯑꯅꯤ ꯉꯥꯏꯍꯥꯛ ꯋꯥꯔꯤ ꯁꯥꯟꯅꯔꯕ ꯃꯇꯨꯡꯗ ꯃꯈꯣꯏ ꯑꯅꯤ ꯃꯌꯨꯝ ꯃꯌꯨꯝꯗ ꯍꯟꯅꯔꯤ. ꯂꯨꯋꯥꯡꯖꯥꯎ ꯃꯥꯒꯤ ꯃꯐꯝꯗꯗꯤ ꯁꯛꯍꯦꯟꯕꯤꯁꯤ ꯂꯩꯁꯥꯕꯤꯅꯤ ꯍꯥꯏꯅ ꯑꯗꯨꯝ ꯂꯩ. ꯃꯁꯤꯅꯁꯨ ꯃꯥꯅ ꯁꯛꯍꯦꯟꯕꯤꯕꯨ ꯍꯦꯟꯅ ꯄꯥꯝꯖꯕꯅꯤ, ꯅꯨꯡꯁꯤꯖꯕꯅꯤ. ꯇꯁꯦꯡꯅ ꯃꯍꯥꯛ ꯁꯛꯍꯦꯟꯕꯤꯗ ꯉꯥꯎꯔꯤ. ꯁꯛꯍꯦꯟꯕꯤꯅ ꯂꯨꯍꯣꯡꯕꯒꯤ ꯋꯥꯐꯝ ꯑꯁꯤ ꯌꯥꯔꯦ ꯍꯥꯏꯅ ꯍꯦꯛ ꯍꯥꯏꯕꯒ ꯑꯊꯨꯕꯗ ꯂꯨꯍꯣꯡꯅꯕ ꯇꯧꯔꯒꯦ ꯍꯥꯏꯅ ꯃꯍꯥꯛ ꯈꯜꯂꯤ. ꯅꯨꯃꯤꯗꯥꯡꯗꯅ ꯆꯥꯛꯈꯨꯝꯗꯅ ꯊꯣꯏꯕꯤꯅ ꯆꯥꯛ ꯊꯣꯡꯂꯤ. ꯃꯦꯝꯃ ꯃꯃꯥ ꯃꯆꯥ ꯃꯈꯣꯏ ꯑꯅꯤꯅ ꯃꯆꯥꯅꯨꯄꯤꯒꯤ ꯀꯥꯗ ꯋꯥꯔꯤ ꯁꯥꯟꯅꯔꯤ. ꯃꯦꯝꯃꯅ ꯍꯪꯉꯤ. ꯍꯥꯏꯌꯨꯅꯦ, ꯅꯨꯄꯥꯗꯣ ꯅꯪ ꯅꯁꯥꯅ ꯄꯥꯝꯂꯕ꯭ꯔꯣ? ꯃꯁꯛ ꯍꯥꯏꯔꯦ ꯑꯗꯨꯝ ꯌꯥꯕꯅꯤꯗ. ꯃꯤꯒ ꯌꯥꯝꯅ ꯐꯈ꯭ꯔꯕ ꯃꯤꯅꯤ. ꯏꯅꯥ ꯀꯩꯔꯥꯛꯁꯨ ꯈꯨꯟꯈ꯭ꯔꯕ. ꯑꯁꯤꯒꯨꯝꯕ ꯈꯨꯗꯣꯡꯆꯥꯕꯁꯦ ꯄꯥꯛ ꯍꯦꯛꯇ ꯊꯦꯡꯅꯒꯗꯕ ꯅꯠꯇꯦ. ꯍꯥꯏꯌꯨ. ꯏꯃꯥ, ꯅꯆꯥ ꯑꯩꯅ ꯊꯥꯡꯒꯗꯧꯔꯤꯕ ꯈꯣꯡꯊꯥꯡ ꯑꯁꯦ ꯌꯥꯝꯅ ꯂꯨꯗꯧꯔꯤ. ꯅꯪꯅ ꯍꯥꯟꯅꯒꯤ ꯑꯥꯒꯤ ꯋꯥꯈꯜ ꯑꯗꯨꯗ ꯈꯟꯗꯨꯅ ꯂꯩꯔꯤ. ꯅꯪꯕꯨ ꯃꯐꯝꯗꯨꯗ ꯑꯃꯨꯛ ꯏꯃꯥꯅ ꯍꯜꯍꯟꯈꯤꯒꯗꯕ ꯂꯩꯇ꯭ꯔꯦ. ꯅꯪꯅꯦ ꯃꯐꯝꯗꯨꯗ ꯍꯟꯗꯨꯅ ꯂꯩꯕ ꯁꯨꯡꯌꯥ ꯌꯥꯔꯔꯣꯏ. ꯑꯗꯨꯅꯅꯦ ꯏꯃꯥꯅ ꯑꯁꯤꯒꯨꯝꯕ ꯊꯕꯛ ꯑꯃ ꯑꯃꯨꯛ ꯁꯤꯜꯂꯛꯂꯤꯕ. ꯏꯃꯥ, ꯍꯌꯦꯡ ꯇꯨꯡꯒꯤꯁꯨ ꯈꯟꯗꯕ ꯌꯥꯗꯦꯅꯦ. ꯍꯌꯦꯡ ꯇꯨꯡꯗ ꯐꯠꯇ ꯅꯨꯡꯗ ꯃꯌꯥꯝ ꯑꯃ ꯊꯣꯛꯂꯛꯂꯕꯗꯤ. ꯏꯃꯥ ꯍꯦꯛ ꯄꯦꯝꯃ, ꯊꯣꯛꯅꯤꯡꯕ ꯍꯦꯛ ꯊꯣꯛꯁꯅꯨ. ꯏꯃꯥ ꯂꯩꯔꯤꯁꯤꯗꯤ ꯏꯆꯥꯒꯤꯗꯃꯛ ꯏꯃꯥ ꯂꯩꯔꯤ. ꯏꯃꯥꯅꯅꯦ ꯄꯨꯝꯅꯃꯛ ꯃꯥꯌꯣꯛꯅꯒꯅꯤ. ꯍꯥꯏꯔꯨꯁꯦ, ꯅꯨꯄꯥꯗꯨꯒ ꯎꯅꯔꯦ. ꯅꯪꯒꯤ ꯑꯄꯥꯝꯕ ꯀꯔꯤꯅꯣ? ꯃꯥꯒꯤ ꯃꯑꯣꯡ ꯑꯗꯨꯗꯗꯤ ꯑꯩꯕꯨ ꯌꯥꯝꯅ ꯄꯥꯝꯖꯕ ꯃꯥꯜꯂꯤ. ꯃꯥꯟꯕ ꯅꯠꯇꯦꯅꯦꯍꯦ, ꯑꯁꯦꯡꯕꯅꯤ. ꯃꯌꯨꯝꯒ ꯄꯥꯜꯂꯔꯣꯏ ꯍꯥꯏꯅ ꯂꯩꯔꯝꯕ ꯃꯤꯅꯤꯗ. ꯇꯥꯟꯖꯥꯁꯦ ꯌꯥꯝꯅ ꯆꯥꯔꯕꯅꯤꯀꯣ. ꯃꯥꯅꯁꯨ ꯉꯁꯥꯏ ꯂꯨꯍꯣꯡꯕꯒꯤ ꯋꯥꯐꯝꯗ ꯏꯁꯥꯅ ꯌꯥꯔꯕ꯭ꯔꯥ ꯍꯥꯏꯅ ꯍꯪꯂꯛꯑꯦ. ꯑꯗꯨꯗ ꯅꯪꯅ ꯀꯔꯤ ꯈꯨꯝꯂꯝꯂꯕ? ꯑꯩꯅ ꯋꯥꯈꯜ ꯑꯃꯨꯛꯇ ꯈꯜꯂꯛꯈꯤꯒꯦ ꯍꯥꯏꯅ ꯈꯨꯝꯂꯝꯕꯅꯤ. ꯅꯪ ꯁꯤꯗꯤ ꯀꯣꯏꯃꯥꯒꯤ ꯏꯕꯦꯝꯃ, ꯌꯥꯔꯦ ꯍꯥꯏꯅ ꯀꯣꯛ ꯈꯨꯝꯂꯝꯕ ꯌꯥꯕ ꯑꯗꯨꯕꯨ. ꯐꯔꯦ, ꯃꯊꯪ ꯎꯅꯕ ꯀꯥꯟꯗꯗꯤ ꯌꯥꯔꯦ ꯍꯥꯏꯅ ꯈꯨꯝꯂꯝꯃꯨꯀꯣ. ꯑꯗꯨꯒ ꯑꯊꯨꯕꯗ ꯂꯨꯍꯣꯡꯅꯕ ꯇꯧꯁꯤ. ꯀꯥꯗꯨꯗ ꯋꯥꯡꯊꯣꯏ ꯆꯪꯂꯛꯇꯨꯅ, ꯀꯅꯥꯒꯤ ꯂꯨꯍꯣꯡꯕꯅꯣ ꯏꯃꯥ ꯍꯥꯏꯅꯔꯤꯕꯗꯨꯅ? ꯃꯁꯤꯗ ꯃꯦꯝꯃꯅ ꯑꯁꯨꯝꯅ ꯈꯨꯝꯃꯤ. ꯅꯆꯦ ꯀꯨꯟꯗꯣꯔꯩꯒꯤ ꯂꯨꯍꯣꯡꯕꯗꯣ ꯑꯗꯨꯒꯤꯅꯤꯗ. ꯏꯆꯦ ꯀꯨꯟꯗꯣꯔꯩꯒꯤ ꯂꯨꯍꯣꯡꯕꯗꯤ ꯃꯇꯝ ꯋꯥꯠꯂꯝꯈꯤꯅꯤ ꯀꯩꯅꯣ. ꯃꯇꯝ ꯍꯥꯏꯕꯁꯦ ꯍꯧꯈꯤꯕ ꯈꯪꯍꯧꯕ ꯅꯠꯇꯦ. ꯃꯈꯣꯏꯒꯤ ꯄꯣꯠꯄꯥꯡ ꯑꯆꯧꯕ ꯑꯃꯁꯨ ꯄꯥꯡꯒꯗꯕ ꯂꯩꯔꯤꯕ. ꯂꯨꯍꯣꯡꯕ ꯅꯛꯁꯤꯜꯂꯛꯄ ꯃꯇꯝꯗꯗꯤ ꯀꯣꯏꯆꯦꯟ ꯆꯦꯟꯅꯅꯤꯗꯣ.
ꯑꯗꯨꯗ ꯅꯆꯜ ꯅꯨꯄꯤꯒ ꯑꯩꯒ ꯍꯥꯟꯅ ꯋꯥ ꯁꯨꯝ ꯈꯟꯅꯍꯧꯔꯤꯕ꯫ ꯋꯥꯡꯊꯣꯏꯅ ꯃꯆꯜ ꯅꯨꯄꯤꯗ ꯑꯣꯟꯁꯤꯟꯗꯨꯅ, ꯑꯕꯦꯝ, ꯈꯣꯝꯕꯗꯨꯗꯤ ꯑꯗꯨꯃꯛ ꯌꯨꯝꯁꯤꯗ ꯅꯪꯕꯨ ꯀꯧꯕ ꯂꯥꯛꯇ꯭ꯔꯕ꯭ꯔꯥ? ꯃꯁꯤꯗ ꯃꯦꯝꯃꯅ, ꯂꯥꯛꯇꯦ, ꯂꯥꯛꯇꯕꯁꯨ ꯑꯣꯏꯔꯁꯅꯨ, ꯃꯥꯅ ꯌꯨꯝꯁꯤꯗ ꯂꯥꯛꯂꯒ ꯀꯔꯤꯕꯨ ꯀꯥꯟꯅꯒꯅꯤ? ꯀꯩꯅꯣ ꯏꯃꯥ, ꯑꯕꯦꯝꯁꯤ ꯌꯨꯝꯁꯤꯗ ꯑꯗꯨꯝ ꯂꯩꯍꯜꯂꯁꯦ ꯍꯥꯏꯔꯣ? ꯂꯩꯍꯟ ꯇꯥꯕꯅꯤ ꯀꯩꯅꯣ, ꯌꯨꯝꯐꯝ ꯑꯁꯦ ꯏꯆꯥꯒꯤꯁꯨ ꯁꯔꯨꯛ ꯌꯥꯎꯔꯤꯕꯅꯤ꯫ ꯏꯆꯜꯒꯤ ꯁꯔꯨꯛ ꯌꯥꯎꯗꯦ ꯍꯥꯏꯅ ꯅꯠꯇꯦ ꯏꯃꯥ, ꯃꯥꯁꯦ ꯅꯤꯡꯉꯣꯜꯅꯤ, ꯍꯧꯖꯤꯛꯅ ꯌꯨꯝ ꯑꯁꯤꯗ ꯍꯜꯂꯛꯇꯨꯅ ꯂꯩꯔꯤꯕ, ꯃꯁꯤꯕꯨ ꯐꯖꯕ ꯋꯥꯔꯣ? ꯌꯥꯝꯅ ꯊꯨꯅ ꯃꯥꯕꯨ ꯑꯥꯗ ꯂꯩꯍꯟꯈꯤꯅꯕ ꯇꯧꯕꯅ ꯐꯔꯣꯏꯗ꯭ꯔꯥ? ꯅꯨꯄꯥꯗꯨꯅ ꯏꯆꯥꯅꯨꯄꯤ ꯑꯁꯤ ꯄꯥꯝꯗ꯭ꯔꯦ ꯅꯨꯡꯁꯤꯗ꯭ꯔꯦ ꯍꯥꯏꯅ ꯏꯟꯊꯣꯛꯄꯤꯔꯛꯂꯕ, ꯀꯧꯕꯁꯨ ꯂꯥꯛꯇ꯭ꯔꯕ ꯑꯁꯤꯕꯨ ꯃꯁꯤꯗꯩꯁꯤꯗ ꯑꯩꯈꯣꯏꯅ ꯑꯃꯨꯛ ꯏꯆꯥꯅꯨꯄꯤꯁꯦ ꯏꯈꯣꯡꯅ ꯊꯣꯡꯅ ꯆꯠꯇꯨꯅ ꯊꯤꯜꯂꯨꯕ ꯇꯥꯔꯦꯅꯦ꯫ ꯃꯗꯨ ꯍꯥꯏꯕ ꯅꯠꯇꯦꯗ ꯏꯃꯥ, ꯇꯧꯕ ꯌꯥꯕ ꯋꯥ ꯈꯟꯅꯁꯦ ꯍꯥꯏꯕꯅꯤꯗ꯫ ꯈꯟꯅꯅꯤꯡꯉꯥꯏ ꯋꯥ ꯑꯃꯠꯇ ꯂꯩꯇꯦ, ꯅꯆꯜ ꯅꯨꯄꯤꯁꯦ ꯌꯨꯝꯗꯨꯗ ꯏꯃꯥꯅ ꯑꯃꯨꯛ ꯍꯟꯅ ꯊꯥꯔꯔꯣꯏ꯫ ꯃꯗꯨꯅ ꯀꯔꯤꯒꯤ? ꯃꯔꯝ ꯂꯩ, ꯏꯆꯥꯅꯨꯄꯤ ꯑꯁꯤꯕꯨ ꯃꯈꯣꯏꯒꯤ ꯃꯤꯠꯇ ꯁꯥ ꯁꯟ ꯑꯣꯏꯅ ꯎꯏ, ꯃꯃꯥ ꯑꯩꯅ ꯐꯥꯎ ꯈꯨꯕꯥꯛꯅ ꯈꯨꯅꯝꯅ ꯁꯦꯠ ꯂꯥꯎꯅ ꯊꯥꯖꯔꯛꯇ꯭ꯔꯤꯕ ꯏꯆꯥꯅꯤ꯫ ꯍꯩ, ꯑꯗꯨꯒꯤ ꯁꯔꯨꯛ ꯅꯈꯣꯡ ꯅꯈꯨꯠꯇ ꯑꯣꯏꯅ ꯍꯥꯝꯗꯣꯛꯂꯨꯁꯨ, ꯆꯥꯛ ꯂꯣꯏꯔꯦ ꯍꯥꯏꯅ ꯍꯥꯏꯔꯛꯂꯅꯤ꯫ ꯈꯪꯗ꯭ꯔꯦꯗ ꯇꯧꯔꯤꯁꯦ꯫ ꯃꯈꯨꯠꯇꯨꯅ ꯃꯀꯣꯛꯇ ꯍꯣꯠꯇꯨꯅ ꯃꯍꯥꯛ ꯊꯣꯛꯈꯤ꯫ ꯁꯛꯍꯦꯟꯕꯤꯅ ꯃꯃꯥꯗ ꯍꯥꯏ, ꯏꯃꯥ, ꯑꯩꯗꯤ ꯌꯥꯝꯅ ꯄꯥꯈꯠꯂꯤꯗ꯫ ꯍꯩ, ꯀꯩꯁꯨ ꯇꯧꯔꯣꯏ ꯍꯥꯏꯕꯅꯤꯅꯦ, ꯏꯃꯥ ꯂꯩꯔꯤꯁꯤꯗꯤ, ꯏꯃꯥꯅ ꯄꯨꯝꯅꯃꯛ ꯐꯅꯕ ꯁꯤꯟꯒꯅꯤ꯫ ꯑꯁꯨꯝꯅ ꯅꯨꯃꯤꯠ ꯅꯤꯅꯤ ꯍꯨꯝꯅꯤꯒꯤ ꯃꯇꯝ ꯍꯧꯖꯤꯟꯈ꯭ꯔꯦ꯫ ꯅꯨꯡꯊꯤꯜꯅꯤ, ꯉꯁꯤ ꯑꯁꯤꯁꯨ ꯂꯨꯋꯥꯡꯖꯥꯎꯅ ꯎꯅꯁꯦ ꯍꯥꯏꯅ ꯄꯥꯎ ꯆꯦꯜꯂꯛꯏ꯫ ꯑꯗꯨꯅ ꯁꯛꯍꯦꯟꯕꯤ ꯃꯍꯥꯛꯀ ꯎꯅꯕ ꯊꯣꯛꯅꯕ ꯃꯐꯤ ꯁꯦꯝꯕ ꯍꯧꯏ꯫ ꯃꯦꯝꯃꯅ ꯃꯆꯥꯒꯤ ꯀꯥꯗ ꯆꯪꯗꯨꯅ ꯃꯆꯥꯅꯨꯄꯤꯒꯤ ꯅꯥꯛꯇ ꯆꯪꯗꯨꯅ ꯍꯥꯏ, ꯕꯦꯝꯃ, ꯅꯪꯕꯨ ꯂꯣꯏꯁꯤꯟꯕ ꯂꯣꯏꯔꯕ꯭ꯔꯣ? ꯏꯃꯥ, ꯂꯣꯏꯒꯗꯧꯔꯦ꯫ ꯂꯣꯏꯁꯤꯜꯂꯨ, ꯊꯦꯡꯈꯤꯅꯤ꯫ ꯍꯩ, ꯏꯃꯥꯅ ꯍꯥꯏꯕ ꯋꯥꯗꯣ ꯅꯪ ꯀꯥꯎꯒꯅꯨ꯫ ꯍꯟꯗꯛꯃꯨꯛ ꯃꯍꯥꯛꯅ ꯂꯨꯍꯣꯡꯕꯁꯤ ꯅꯁꯥꯅ ꯌꯥꯔꯕ꯭ꯔꯥ ꯍꯥꯏꯅ ꯍꯪꯂꯛꯂꯕꯗꯤ, ꯍꯣꯏ ꯌꯥꯔꯦ ꯍꯥꯏꯅ ꯈꯨꯝꯂꯝꯒꯗꯕꯅꯤꯀꯣ꯫ ꯍꯣꯏ ꯏꯃꯥ꯫ ꯅꯨꯄꯥꯗꯣ ꯑꯐꯕ ꯃꯤꯅꯤ, ꯂꯦꯝꯅ ꯅꯥꯟꯊꯣꯛꯍꯟꯈꯤꯕ ꯌꯥꯗꯦꯀꯣ꯫ ꯍꯣꯏ ꯏꯃꯥ꯫ ꯂꯣꯏꯁꯤꯟꯕ ꯂꯣꯏꯔꯗꯨꯅ ꯁꯛꯍꯦꯟꯕꯤ ꯃꯄꯥꯜꯗ ꯊꯣꯛꯏ꯫ ꯃꯦꯝꯃꯅ ꯃꯆꯥꯅꯨꯄꯤꯒꯤ ꯁꯛꯇꯝ ꯑꯗꯨꯗ ꯃꯨꯟꯅ ꯌꯦꯡꯗꯨꯅ, ꯐꯖꯔꯦ, ꯆꯠꯂꯣ꯫ ꯊꯣꯏꯕꯤꯁꯨ ꯃꯄꯥꯜꯗ ꯊꯣꯛꯂꯛꯏ꯫ ꯊꯣꯏꯕꯤꯅ ꯁꯛꯍꯦꯟꯕꯤꯗ ꯍꯥꯏ, ꯁꯛꯍꯦꯟꯕꯤ, ꯅꯪ ꯀꯗꯥꯏꯗꯅꯣ? ꯃꯦꯝꯃꯅ ꯑꯣꯏꯅ, ꯍꯩ ꯀꯩꯅꯣ, ꯏꯆꯥꯁꯤ ꯊꯕꯛ ꯑꯃ ꯆꯠꯂꯤꯕꯅꯤ꯫ ꯏꯃꯥ, ꯃꯥꯅ ꯆꯠꯀꯗꯧꯔꯤꯕ ꯊꯕꯛ ꯑꯁꯦ ꯀꯔꯤꯅꯣ ꯍꯥꯏꯕ ꯑꯩꯁꯨ ꯈꯪꯏ, ꯃꯈꯣꯏ ꯇꯥꯆꯧ ꯇꯥꯔꯕꯗꯤ ꯁꯣꯏꯗꯅ ꯋꯥꯊꯣꯛꯄ ꯇꯥꯔꯦ꯫ ꯏꯃꯥ, ꯅꯪꯁꯦ ꯃꯃꯥ ꯑꯃꯅꯤ, ꯑꯁꯨꯝꯅ ꯇꯧꯕ ꯑꯁꯤꯗꯤ ꯐꯠꯇꯕ꯭ꯔꯥ ꯍꯥꯏꯅ ꯈꯜꯂꯤ꯫ ꯍꯥꯏ, ꯅꯪ ꯀꯔꯤ ꯈꯪꯉꯤ? ꯑꯩꯒꯤꯁꯦ ꯐꯅꯕ ꯁꯤꯜꯂꯤꯕ, ꯈꯪꯉꯕ? ꯌꯨꯝꯅꯥꯛ ꯁꯥꯒꯩ ꯑꯣꯜꯂꯨꯔꯕꯤ ꯅꯨꯄꯤ ꯑꯃꯕꯨ ꯅꯧꯅ ꯂꯩꯁꯥꯕꯤ ꯑꯃꯨꯛ ꯁꯥꯗꯨꯅ ꯑꯇꯣꯞꯄ ꯅꯨꯄꯥꯒ ꯎꯅꯕ, ꯅꯨꯡꯁꯤꯅꯕ ꯑꯁꯤꯕꯨ ꯀꯔꯤꯗ ꯐꯕꯅꯣ? ꯅꯪꯒꯤꯁꯦ ꯌꯨꯔꯥꯏ ꯆꯦꯟꯕ ꯅꯨꯄꯥꯗꯨꯒꯤ ꯃꯤꯆꯪꯗ ꯋꯥ ꯉꯥꯡꯂꯤꯕ꯭ꯔꯥ, ꯍꯥ? ꯅꯠꯆꯗꯦ ꯏꯃꯥ, ꯅꯃꯧ ꯑꯩꯅ ꯍꯥꯏꯖꯕꯗꯤ ꯃꯤꯅ ꯇꯤꯟ ꯁꯤꯠꯅꯒꯗꯕ ꯊꯕꯛꯇꯤ ꯈꯛꯇꯧꯕꯤꯒꯅꯨ ꯍꯥꯏꯅ ꯍꯥꯏꯖꯕꯅꯤ꯫ ꯍꯣꯏ ꯏꯃꯥ ꯁꯥꯕꯤ, ꯅꯪꯅ ꯂꯣꯏꯅ ꯁꯤꯜꯂꯣꯅꯦ, ꯍꯥ? ꯅꯪ ꯆꯞ ꯌꯦꯡꯁꯤꯟꯕ ꯑꯣꯏꯅ ꯍꯦꯛ ꯇꯧꯔꯗꯅ, ꯏꯆꯥꯁꯤꯅ ꯊꯕꯛ ꯆꯠꯂꯝꯗꯥꯏꯁꯤꯗ ꯃꯥꯡꯒꯣꯜꯒ ꯑꯃꯠꯇ ꯍꯦꯛ ꯑꯣꯏꯔꯔꯣꯏ ꯇꯧꯔꯤꯁꯤ꯫ ꯐꯠꯇꯦ ꯍꯥꯏꯅ ꯍꯥꯏꯖꯕꯅꯤ, ꯃꯁꯤꯕꯨ ꯀꯌꯥꯝ ꯀꯥꯏꯔꯕꯒꯦ? ꯍꯥꯏ, ꯅꯪ ꯅꯊꯧ ꯌꯥꯝꯅ ꯂꯩꯇꯕ ꯃꯤꯔꯥ? ꯅꯊꯧ ꯇꯧꯔꯨꯁꯣ꯫ ꯃꯆꯥꯅꯨꯄꯤꯗ ꯑꯣꯟꯁꯤꯟꯗꯨꯅ, ꯕꯦꯝꯃ, ꯀꯔꯤꯁꯨ ꯈꯜꯂꯨꯅꯨ, ꯏꯆꯥꯒꯤꯗꯃꯛ ꯅꯃꯥ ꯑꯩ ꯂꯩꯔꯤ, ꯐꯖꯅ ꯑꯗꯨꯝ ꯆꯠꯂꯨꯔꯣ꯫ ꯍꯣꯏ ꯍꯥꯏꯔꯝꯗꯨꯅ ꯁꯛꯍꯦꯟꯕꯤꯗꯨ ꯆꯠꯈ꯭ꯔꯦ꯫ ꯃꯆꯥꯅꯨꯄꯤ ꯍꯦꯛ ꯆꯠꯈꯤꯕꯒ ꯃꯃꯧ ꯅꯨꯄꯤꯗ ꯃꯃꯥꯏ ꯑꯣꯟꯁꯤꯟꯗꯨꯅ, ꯅꯨꯃꯤꯠ ꯆꯨꯞꯄ ꯍꯤꯗꯥꯛ ꯊꯛꯇꯨꯅ ꯍꯤꯗꯥꯛ ꯉꯥꯎꯗꯨꯅ ꯂꯩꯕ ꯅꯨꯄꯥꯗꯨꯗ ꯏꯆꯥꯅꯨꯄꯤ ꯑꯁꯤꯕꯨ ꯑꯃꯨꯛ ꯍꯜꯍꯟꯗꯨꯅ ꯂꯩꯍꯟꯈꯤꯕ ꯍꯥꯏꯕꯗꯨꯗꯤ ꯑꯐꯕ ꯑꯣꯏꯒꯗ꯭ꯔꯥ? ꯏꯆꯥꯅꯨꯄꯤ ꯑꯁꯤꯕꯨ ꯃꯥꯅ ꯀꯔꯤꯁꯨ ꯂꯩꯇꯅ ꯐꯨꯕ ꯆꯩꯕ ꯇꯧꯏ ꯍꯥꯏꯕꯁꯦ ꯅꯪꯁꯨ ꯈꯪꯂꯤꯕ ꯅꯠꯇ꯭ꯔꯥ? ꯃꯍꯥꯛ ꯅꯨꯄꯥꯅꯤ, ꯅꯨꯄꯥꯒꯤ ꯊꯃꯣꯏꯗꯤ ꯑꯉꯥꯎꯕꯅꯤ꯫ ꯃꯍꯥꯛꯅ ꯍꯤꯗꯥꯛ ꯊꯛꯇꯨꯅ ꯉꯥꯎꯔꯤꯕ ꯑꯗꯨꯕꯨ ꯃꯥꯒꯤ ꯅꯨꯄꯤ, ꯃꯥꯒꯤ ꯂꯣꯏꯅꯕꯤ ꯑꯃ ꯑꯣꯏꯅ ꯁꯛꯍꯦꯟꯕꯤꯅ ꯁꯦꯟꯅꯐꯝ ꯊꯣꯛꯇꯕ꯭ꯔꯥ? ꯎꯕ ꯌꯥꯗꯕ ꯃꯈꯩ ꯐꯨꯗꯨꯅ ꯇꯥꯜꯂꯕ ꯑꯁꯤꯗ ꯀꯔꯝ ꯍꯥꯏꯅ ꯃꯥꯕꯨ ꯁꯦꯟꯅꯒꯗꯧꯔꯤꯕ? ꯍꯩ, ꯋꯥ ꯃꯈꯥ ꯇꯥꯔꯅꯨ, ꯑꯩꯅ ꯍꯥꯏꯔꯤꯕ ꯑꯁꯤꯅꯤ, ꯏꯆꯥꯅꯨꯄꯤꯕꯨ ꯃꯐꯝ ꯑꯗꯨꯗ ꯑꯃꯨꯛ ꯍꯜꯍꯟꯗꯨꯅ ꯂꯩꯍꯟꯕ ꯍꯥꯏꯕꯗꯨꯗꯤ ꯑꯣꯏꯊꯣꯛꯇꯕꯅꯤ꯫ ꯑꯗꯨꯅ ꯑꯩꯅ ꯁꯤꯜꯂꯤꯕ ꯅꯨꯄꯥꯁꯤꯗ ꯃꯥꯕꯨ ꯂꯩꯁꯥꯕꯤ ꯁꯥꯗꯨꯅ ꯊꯥꯖꯒꯅꯤ, ꯃꯅꯤꯡ ꯇꯝꯅ ꯅꯨꯡꯉꯥꯏ ꯌꯥꯏꯐꯅ ꯂꯩꯖꯔꯨꯁꯅꯨ, ꯃꯁꯤꯗ ꯅꯪꯅꯦ ꯈꯛ ꯋꯥ ꯌꯦꯠꯀꯦ ꯍꯥꯏꯅ ꯈꯟꯒꯅꯨ꯫ ꯑꯁꯨꯝꯅ ꯍꯥꯏꯔꯝꯂꯒ ꯃꯍꯥꯛ ꯏꯃꯨꯡꯗ ꯊꯨꯅ ꯆꯪꯈꯤ꯫ ꯊꯣꯏꯕꯤꯅ ꯍꯥꯏꯖꯩ, ꯑꯩꯈꯣꯏ ꯃꯥꯅ ꯈꯜꯂꯤꯕ ꯋꯥꯈꯜ ꯑꯁꯤꯕꯨ ꯀꯔꯤꯅꯣ? ꯑꯁꯤꯒꯨꯝꯕ ꯋꯥꯐꯝ ꯃꯈꯣꯏ ꯇꯥꯆꯧꯅ ꯈꯪꯂꯛꯄ ꯃꯤꯀꯨꯞꯇꯅ ꯀꯔꯤ ꯑꯣꯏꯔꯛꯄ?
Masu sumdringna leptuna lehaubi. Sakhenbi mahak ngasisu nupaduga unaba amuk chatli. Lambida chattuna leiramba laikai ki mau ani. Arubiga chaibigana lambida chatliba sakhenbibu hek ui. Mabu ubada makhoi anina asumna hainai. Arubia amta ngaikoni. Asida chatliba nupi sibu ichi me maki macha nupi sakhenbidu natranya. Onthokna mankreda masak asya. Masu munna yengduna khummi. Mani sakhenbiduni. Kaino da mana tawriba sibo. Mahak ase mayum palabani. Aduga mana mafiso amata indana lamjaw sorok asida chatliba sibu. Hoine adunini. Magi sidi thawoina tawgiyawna tawba mandranya. Phi amata su illudana adudi nate. Nate magi sibu Leisabi saba kaina hainabado adugumna tawriba chatla. Oigani magi se Leisabi sariba soidana oigani. Kayadana yengmani. Mahak asi mapa masida halaktuna leiribani. Aduga Leisabiga saradana. Masibu ije me managa kariso haidaba chatlo. Mamana yaduna tawhaliba oigani. Mamana yadana asumna tawba yaba haunade ibema. Asomda sum chatkini hemasya. Magi se aidi onthokna chingnakreda. Sakhenbina chumdring adum chatki. Makhoi anisu wari sa duna lai. Asum lakpana mache me mohoigi thongal mapadu hek yauraduna. Arubia kanade mashi mayumde hekta changlaka wa hairusi. Magi sidi khullai kai asibu usitaba mali. Hoi. Asi haiduna makhoi ani yum maduda changi. Me mana mangola duda phamduna lairami. Chaibini hekta kawi. Ichea aikhoi lakliye. Me masu yeng thoraktuna. Chaibia Arubia nakhoi ni laibro changlo ophamsi. Ihani dai iche. Dari duda makhoi ani hekta phamthai. Arubina ichea aikhoi ani na lakchari se. Iche da wa masum haigena. Hayo hekta hayo. Iche ki ichanupi sakhenbido awanglom da chatkhiba urakpa. Phi kaiso amate inkide. Leisabi amagumna madu chatkhiba. Magi mawongtu ubada aikhoidi tasingna nungaitaba haibudu oiba. Aduda wafam asi icheda haige haiduna lakpa. Masida memana asumna khummi. Adugi oiria nakhoi anina laklibadia. Ichado mama aina adumna chatlu haina thakribani. Kaino de iche sakhenbise mapa masida halaktuna leiribani. Halakpi mabu lamjaw sorokta mafi amata ilhandana thai hairiba sibu tabada khaji kainom tawida. Ho aigi ichane mama aina tawhaningba mawongda ichado tawhangani. Maduda nakoina aigi ichada adu yawni yengsilo haina haide. Kaino manina ichede. Aikhoina hairiba wasya kaya thoina kaidabra haina khallida. Kaidaba nakoina madu yengsilobagi mathau karisu tade. Arubiga chaibiga makhoi ani mitka yengnei. Mache me magi mawong aduda makhoi ani di hendum saukre. Makhoi ani mak haugatli aduga hai. Here iche khullai kai ama pale haiduna haibani. Iche gi ichanupido mapa masida halaktuna leiribani haibase iche di khangbidraba male. Maumana Leisabi saba si bahawna bro. Hoi ichado mama aina Leisabi sahaninge sahangani. Mau sahaninge sahangani. Maduda nakhoi anigi nathau karisu leite haibanida. Phai yengnaba taridana. Macha se phanaba warake hainari haidi. Macha nupi sibu kaw thabagumda koi thai tharadana. Aikhoina mukai dorake haibada yengodana noi. Thoibi su thoklaktuna thongjil mapala duda leptuna lei. Arubiga chaibiga do yamna sauna yum adudagi chatkirami. Memana haijai. He kayada mathau leitriba nupi ani nu yengmani. Aigi ichane chatpa khotpa tawbada thawaina su yengshinba sai. Aduga thawaina amuk mama aigi inakta haiba lakladana. Haujikti nakhoi ani nayakumduna hankredana. Kari thoi haiduna tawja sarino. Thoibina manemgi manakta sangshinduna. Ima haujik mi laklamlaga nganglamliba aduna ima ne khoi sakhenbida tawhaliba mawong matawase tasingna chumde. Hai nang amuk yawsilaglabra. Mau mahakna Leisabi saduna lamjaw sorokta chatuna nupa unaduna leiri. Masibu karida phajabage. Ima imunga se
soidana chopa ikaiba nanglakani. Madu nangi nathau natiye swaidanya haipa yamna sabirano. Aina tawribasya icha nupigi phanabane phanaba. Karisu leitabasida khoidau ase hek sawalida. Thoibi mahak wa yamna ngangluba ngamde. Tasingni imong asida tawriba thabak asidi mahak pamde. Me mamahak mangol aduda phamduna amuk leiki. Somdana lampak aduda luwang jawga sakhenbiga makhoi ani amuk unaduna leiri. Luwang jawna magi purit khawdagi sanagi khudop ama lauthorei aduga hai. Sakhenbe sanagi khudopni aina nangidamak sabirakpane she phajabri ngo pamlabri ngo. Asuk tangbasibu karigi sabiraino nangbu nungsibagini she nangi khutchaduda ai shibige nakhuddo tingthoro. Sakhenbisu ikai na makhut adu tingthoi luwang jawna khudop adubu sakhenbigi makhutta sibirammi aduga haijai yamna phajarebu pamlabri ngo. Pamle. Somdana khomba mahak haujiktada wakhal tarakli. Hidak thakpada halingdraba mahakni. Khullekai adugi miyoi singna mabu migi mapot ama hurange haina tawrambagi-damakta yamna sathina phurammi. Madudagi mahak wakhal tarakhi. Mahakna hidak thakpa lepkhiba asi numit humni muk sujilakli. Masado mina phukhibagi anachaina kharadi phawri. Aduna mahak phamung aduda hipli. Magi manakta magi mama lay mahal phamli. Lay mahal na hai. Nahana asumna nangna wakhal taraklamlabadi kayada phagani. Nama aina haiba wase nangna khak indenya. Ima nangna hidak thakjinduna lanjadrabi imong nupi adubu nangna phuba chaiba otba naiba tawba. Aduga minungshi amatta leitana mabu yum asidagi tanthokiba. Nangshi yamna phattaba machani. Imaw aduna mayum aduda kaya may chak phangna lelamgani. Nangnadi madu karisu khangloinya. Ma nachalankre. Isasya khajikan khatpaga ai mabu kauruge. Mabu yum masida aina muk purake. Imawdu nungsibanida. Maral karisu leijadabani. Nangna phattadana namdani hek tankhida. Mana chatkhiba nini humni leiraga aina amuk kaurui. Adubu mahakto adumak hallasi haiba yakhide. Ima ai mabu kaururage. Numit humni muk sujinkraba matungdani. Ngasidi luwang jaw mahakso sakhenbigi yumda oina laklammi. Mandom cham me maga makhoi ani wari sanari. Me mana hai. Ibungo aigi ichanupi ase onthokna tapchakraba. Pangbasu yamna pangjabani. Hayeng mana nangi nanakta leiraba matamda. Madik chana waraw ko ibungo. Hoima. Nong maamog inamakhoy gapun heglao. Sak jara ama chaminasi. Hoima. Asumna wari sanaringay tanja asida wangthoydo phat mayumda changlai. Me mamahakti machanupabu ubada masado ithak thakatli. Wangthoyna changshinduna mamada hangi. Ima, mana kanano? Mi amanita, imana kauba. Asikak hanglamlaga mahak imungda changki. Me mamahak magi mihuldi khara makhaydi sapai. Mathangi numitni. Laikaygi nupi khara hauduna me magi mayumda laklammi. Arubi, Jaibi, makhoy anisu yauri. Makhoy punna sumanga duda lepli. Mangol adudana mema, wangthoy, thoybi, sakhenbi, makhoy punna leptuna lay. Arubi ni hekta haiba hawi. Tutu, masida layri. Machani ngola sibu, phazana yumsida layhange haibadi khandradana. Leisabi saduna nupana haga unahanba. Yum masida nupana hapushinba. Mit yamna narabani. Makhoyna tawribasya tasengna kama helabani. Wangthoydi ingangagli mana hai. Haibiribu wafam asibu ibungo namasina nachal nupi asibu leisabi saduna leisabigi phizol setuna lambi sorokta chalhal. Nupana haga unahalinya. Ngarangsu nupadu yumsida kaushinba oi. Masida wangthoyna mamada onchinduna. Ima, karino hairibu wafam sibo. Makhoyna hairibu se chumbra. Ibungo ai khumbiyo neima. Nupi mana. Mafam ase kholle kai palibani. Nakhoyni hekta tawningba naning tawba yabra. Ngasi laktuna hairamliba wafam asina aroibani.
ꯑꯃꯨꯛ ꯍꯟꯅ ꯅꯆꯥꯅꯨꯄꯤ ꯑꯁꯤꯕꯨ ꯑꯁꯨꯝꯅ ꯇꯧꯍꯜꯂꯕ ꯈꯨꯜ ꯂꯩꯀꯥꯏ ꯑꯁꯤꯅ ꯀꯔꯤ ꯇꯧꯔꯛꯄꯒꯦ ꯍꯥꯏꯕꯗꯣ ꯌꯦꯡꯉꯨ ꯑꯔꯨꯕꯤꯅ ꯑꯃꯨꯛ ꯅꯨꯄꯤꯒꯤ ꯃꯄꯣꯛꯁꯦ ꯌꯥꯝꯅ ꯂꯨꯕꯅꯤ ꯅꯨꯄꯤꯅ ꯃꯪ ꯑꯅꯤ ꯁꯨꯍꯩꯗꯕꯅꯤ ꯃꯤ ꯑꯃ ꯑꯣꯏꯅ ꯄꯣꯛꯂꯕꯗꯤ ꯈꯔꯁꯨ ꯏꯖꯠ ꯂꯩꯅ ꯍꯤꯡꯕ ꯇꯝꯕꯤꯌꯨ ꯁꯅꯥ ꯂꯨꯄꯥ ꯁꯦꯜ ꯊꯨꯝ ꯈꯔꯒꯤꯗꯃꯛ ꯅꯆꯥꯕꯨ ꯑꯁꯤꯒꯨꯝꯕ ꯂꯞꯆꯠ ꯑꯁꯤ ꯈꯛꯆꯠꯍꯟꯕꯤꯒꯅꯨ ꯑꯁꯨꯝꯅ ꯋꯥ ꯈꯔ ꯑꯃ ꯍꯥꯏꯔꯝꯂꯒ ꯂꯩꯀꯥꯏꯒꯤ ꯅꯨꯄꯤꯁꯤꯡꯗꯨ ꯂꯣꯏꯅ ꯆꯠꯈꯤꯔꯝꯃꯤ ꯋꯥꯡꯊꯣꯏ ꯃꯥꯗꯤ ꯇꯁꯦꯡꯅ ꯁꯥꯎꯔꯦ ꯃꯃꯥꯗ ꯑꯣꯟꯁꯤꯟꯗꯨꯅ ꯏꯃꯥ ꯀꯩꯅꯣ ꯏꯃꯥꯅ ꯇꯧꯕꯤꯔꯝꯂꯤꯕꯁꯦ ꯏꯕꯨꯡꯉꯣ ꯅꯆꯜ ꯑꯁꯤꯒꯤꯗꯃꯛ ꯅꯃꯥ ꯑꯩꯅ ꯐꯒꯗ꯭ꯔꯥ ꯍꯥꯏꯅ ꯇꯧꯕꯅꯤ ꯀꯔꯤꯗ ꯐꯕꯅꯣ ꯃꯍꯥꯛ ꯃꯧ ꯑꯣꯏꯔꯕꯤ ꯃꯥꯅ ꯂꯩꯁꯥꯕꯤ ꯃꯨꯛꯁꯥꯗꯨꯅ ꯅꯨꯄꯥ ꯀꯣꯏꯕ ꯍꯥꯏꯕꯁꯤ ꯐꯕ꯭ꯔꯥ ꯇꯁꯦꯡꯅ ꯇꯨꯀꯠꯆꯩ ꯍꯥꯏꯁꯤꯅꯤ ꯏꯃꯥ ꯋꯥꯈꯜ ꯈꯔ ꯈꯟꯕꯤꯌꯨ ꯊꯣꯏꯕꯤꯅ ꯃꯄꯨꯔꯣꯏꯕꯒꯤ ꯑꯁꯥꯎꯕꯗꯨ ꯊꯦꯝꯖꯤꯟꯅꯕ ꯍꯣꯠꯅꯩ ꯇꯥꯟꯖꯥ ꯑꯁꯤꯗ ꯊꯣꯡꯒꯥꯜꯗ ꯂꯩ ꯃꯍꯜꯒ ꯈꯣꯝꯕꯒꯗꯨ ꯆꯪꯂꯛꯏ ꯁꯨꯃꯥꯡ ꯑꯗꯨꯗ ꯂꯦꯞꯂꯩ ꯂꯩ ꯃꯍꯜꯅ ꯃꯦꯃꯗ ꯌꯦꯡꯗꯨꯅ ꯅꯃꯥ ꯑꯩꯈꯣꯏ ꯂꯥꯛꯆꯔꯤꯌꯦ ꯃꯈꯣꯏꯕꯨ ꯎꯕꯗ ꯁꯛꯍꯦꯟꯕꯤ ꯃꯍꯥꯛ ꯏꯃꯨꯡꯗ ꯆꯪꯈꯤ ꯃꯦꯃꯅ ꯇꯞꯅ ꯏꯅꯥꯎ ꯏꯕꯨꯡꯉꯣ ꯏꯊꯥ ꯊꯥꯖꯗꯅ ꯍꯦꯛꯇ ꯀꯥꯈꯠꯂꯛꯑꯣ ꯃꯃꯧ ꯅꯨꯄꯤꯗ ꯌꯦꯡꯗꯨꯅ ꯕꯦꯃꯥ ꯐꯤꯗꯥ ꯄꯨꯊꯣꯔꯛꯑꯣ ꯑꯗꯨꯒ ꯆꯥꯒ ꯂꯣꯜꯂꯛꯑꯣ ꯍꯣꯏ ꯏꯃꯥ ꯊꯣꯏꯕꯤꯅ ꯐꯛ ꯑꯃ ꯄꯨꯊꯣꯔꯛꯏ ꯃꯗꯨꯗ ꯂꯩ ꯃꯍꯜꯒ ꯈꯣꯝꯕꯒ ꯐꯝꯂꯤ ꯂꯩ ꯃꯍꯜꯅ ꯏꯅꯝꯃ ꯑꯩꯈꯣꯏꯕꯨ ꯑꯃꯨꯛꯇ ꯉꯥꯛꯄꯤꯌꯨ ꯏꯆꯥꯅꯨꯄꯥ ꯃꯇꯝ ꯈꯔꯗꯤ ꯅꯤꯁꯥꯒꯤ ꯏꯄꯥꯛꯇ ꯇꯥꯎꯗꯨꯅ ꯂꯩꯔꯨꯔꯦ ꯍꯧꯖꯤꯛꯇꯤ ꯃꯍꯥꯛ ꯋꯥꯈꯜ ꯇꯥꯔꯦ ꯏꯃꯥ ꯏꯆꯥ ꯄꯨꯟꯅ ꯍꯧꯅꯗꯨꯅ ꯏꯃꯧꯕꯨ ꯂꯧꯔꯨꯔꯁꯤ ꯍꯥꯏꯅ ꯂꯥꯛꯂꯤꯕꯅꯤ ꯃꯦꯃ ꯃꯍꯥꯛꯁꯨ ꯍꯧꯖꯤꯛꯇꯤ ꯋꯥꯈꯜ ꯇꯥꯔꯛꯂꯤ ꯃꯥꯅ ꯈꯜꯂꯨꯔꯤꯕ ꯄꯨꯝꯅꯃꯛ ꯑꯔꯥꯟꯕꯅꯤ ꯍꯥꯏꯕ ꯃꯍꯥꯛ ꯈꯪꯂꯛꯂꯤ ꯅꯤꯡꯉꯣꯜꯒꯤ ꯃꯪ ꯑꯅꯤ ꯁꯨꯍꯩꯗꯤ ꯑꯃꯨꯔꯛ ꯀꯨꯟꯗꯣ ꯍꯨꯛꯈꯤꯕ ꯃꯍꯥꯛꯄꯨ ꯄꯨꯟꯁꯤꯒꯤꯅꯤ ꯍꯥꯏꯕꯗꯣ ꯈꯪꯂꯛꯂꯤ ꯃꯍꯥꯛꯅ ꯏꯅꯥꯎ ꯅꯈꯣꯏꯅ ꯑꯃꯨꯛ ꯑꯁꯨꯝꯅ ꯂꯥꯛꯄꯁꯦ ꯌꯥꯝꯅ ꯅꯨꯡꯉꯥꯏꯔꯦ ꯏꯕꯨꯡꯉꯣ ꯅꯪꯁꯨ ꯑꯃꯨꯛ ꯍꯟꯅ ꯉꯥꯎꯁꯤꯟꯅꯔꯅꯨꯀꯣ ꯍꯣꯏ ꯏꯃꯥ ꯏꯆꯥꯕꯨ ꯑꯃꯨꯛ ꯅꯪꯒꯤ ꯅꯈꯨꯠꯇꯨꯗ ꯏꯃꯥꯅ ꯁꯣꯏꯗꯅ ꯁꯤꯟꯅꯒꯅꯤ ꯅꯪꯅ ꯏꯆꯥꯁꯤꯕꯨ ꯅꯨꯡꯁꯤꯅ ꯂꯨꯅ ꯆꯥꯅ ꯇꯧꯗꯨꯅ ꯊꯝꯃꯨꯀꯣ ꯑꯧ ꯏꯃꯥ ꯃꯥꯕꯨ ꯑꯃꯨꯛꯇ ꯀꯧꯊꯣꯛꯄꯤꯌꯨꯅꯦ ꯍꯣꯏ ꯏꯃꯥ ꯀꯧꯊꯣꯛꯄꯤꯒꯦ ꯑꯁꯤ ꯍꯥꯏꯗꯨꯅ ꯃꯆꯥꯅꯨꯄꯤ ꯁꯛꯍꯦꯟꯕꯤꯕꯨ ꯀꯧꯊꯣꯛꯂꯝꯃꯤ ꯁꯛꯍꯦꯟꯕꯤꯁꯨ ꯃꯁꯥꯗ ꯏꯜꯂꯤꯕ ꯐꯤ ꯑꯗꯨꯒꯤ ꯐꯤꯖꯤꯅ ꯃꯀꯣꯛꯇ ꯀꯨꯞꯇꯨꯅ ꯊꯣꯛꯂꯛꯏ ꯑꯗꯨꯒ ꯃꯅꯦꯝꯕꯨ ꯈꯨꯔꯨꯝꯃꯤ ꯏꯃꯥ ꯌꯥꯔꯦ ꯏꯃꯧꯁꯤꯗꯤ ꯁꯦꯁꯦ ꯁꯤꯗ ꯐꯝꯃꯨ ꯋꯥꯔꯤ ꯁꯥꯁꯤ ꯑꯩꯈꯣꯏꯅ ꯂꯥꯛꯂꯤꯕꯁꯦ ꯅꯪꯕꯨ ꯂꯧꯕꯅꯤ ꯏꯆꯥꯅꯨꯄꯥꯁꯨ ꯍꯧꯖꯤꯛꯇꯤ ꯋꯥꯈꯜ ꯇꯥꯔꯦ ꯑꯩꯁꯨ ꯉꯥꯏꯍꯥꯛꯀꯤ ꯑꯁꯥꯎꯕꯅ ꯇꯧꯍꯩꯗꯕ ꯈꯣꯡꯊꯥꯡ ꯑꯃ ꯊꯥꯡꯈ꯭ꯔꯦ ꯏꯃꯥ ꯅꯃꯧꯕꯨ ꯑꯄꯪꯕꯤꯅꯤ ꯈꯟꯅ ꯉꯥꯛꯄꯤꯌꯨꯀꯣ ꯏꯃꯧ ꯂꯥꯟꯗꯦ ꯅꯃꯥ ꯑꯩꯅ ꯂꯣꯏꯅ ꯈꯪꯏ ꯉꯁꯤꯗꯒꯤ ꯅꯪꯒꯤ ꯑꯁꯦꯡꯕ ꯌꯨꯝ ꯑꯗꯨꯗ ꯆꯠꯇꯨꯅ ꯑꯩꯈꯣꯏ ꯄꯨꯟꯅ ꯑꯃꯨꯛ ꯅꯨꯡꯉꯥꯏꯅ ꯂꯩꯔꯨꯔꯁꯤ ꯈꯣꯝꯕꯅ ꯁꯛꯍꯦꯟꯕꯤꯗ ꯍꯥꯏ ꯁꯛꯍꯦꯟꯕꯤ ꯅꯪꯕꯨ ꯑꯩꯉꯣꯟꯗ ꯋꯥꯔꯧꯕ꯭ꯔꯅꯦ ꯋꯥꯔꯧꯗꯦ ꯋꯥꯡꯊꯣꯏꯁꯨ ꯊꯣꯛꯂꯛꯂꯤ ꯋꯥꯡꯊꯣꯏꯅ ꯈꯣꯝꯕꯗ ꯍꯥꯏ ꯅꯪꯁꯨ ꯅꯨꯄꯥ ꯑꯃ ꯑꯣꯏꯅ ꯂꯩꯌꯨ ꯅꯪꯒꯤ ꯅꯨꯄꯤꯕꯨ ꯅꯈꯨꯠ ꯆꯥꯅ ꯋꯥꯔꯧ ꯁꯦꯜ ꯇꯥꯜꯂꯨ ꯅꯨꯡꯉꯥꯏꯅ ꯂꯩꯌꯨ ꯍꯣꯏ ꯚꯥꯏ ꯃꯦꯃꯅ ꯑꯗꯨꯗꯤ ꯏꯅꯥꯎ ꯉꯁꯤꯗꯤ ꯋꯥꯈꯜꯁꯤ ꯌꯥꯝꯅ ꯅꯨꯡꯉꯥꯏꯔꯦ ꯆꯥꯛꯇꯨꯝ ꯆꯥꯈꯤꯁꯤ ꯁꯛꯍꯦꯟꯕꯤꯅ ꯏꯃꯥ ꯆꯥꯛ ꯆꯥꯈ꯭ꯔꯁꯤ ꯃꯦꯃꯅ ꯑꯃꯨꯛ ꯆꯥꯒ ꯆꯥꯔꯒꯅꯦ ꯏꯆꯥꯁꯤ ꯐꯖꯅ ꯄꯨꯗꯨꯅ ꯆꯠꯈ꯭ꯔꯣ ꯏꯕꯨꯡꯉꯣ ꯅꯪ ꯑꯃꯨꯛꯇ ꯉꯥ ꯂꯩꯔꯨꯁꯣ ꯉꯥ ꯊꯣꯡꯁꯤ ꯍꯣꯏ ꯏꯃꯥ ꯑꯁꯨꯝꯅ ꯃꯈꯣꯏ ꯆꯥꯛ ꯄꯨꯟꯅ ꯍꯔꯥꯎꯅ ꯆꯥꯃꯤꯟꯅꯔꯤ ꯃꯗꯨꯒꯤ ꯃꯇꯨꯡꯗ ꯂꯩꯃꯍꯜ ꯑꯃꯗꯤ ꯈꯣꯏꯃꯨꯅ ꯁꯛꯍꯦꯟꯕꯤꯕꯨ ꯄꯨꯗꯨꯅ ꯃꯌꯨꯝ ꯇꯝꯅ ꯆꯠꯈꯤꯔꯝꯃꯤ ꯈꯣꯝꯕꯅ ꯃꯥꯒꯤ ꯅꯨꯄꯤꯕꯨ ꯌꯥꯝꯅ ꯂꯨꯅ ꯆꯥꯅ ꯇꯧꯗꯨꯅ ꯊꯝꯈꯤꯔꯝꯃꯤ